Hi everyone, welcome back to my channel. ꯉꯁꯤꯒꯤ ꯚꯤꯗꯤꯑꯣꯁꯦ ꯑꯩꯈꯣꯏꯁꯦ ꯉꯁꯤꯁꯦ ꯁꯣꯞꯄꯤꯡ ꯆꯠꯁꯦꯅ ꯍꯥꯏꯕ ꯕꯖꯥꯔꯗ꯫ ꯀꯨꯏꯔꯕꯅꯦ ꯍꯟꯗꯛꯀꯤ ꯆꯩꯔꯥꯎꯕ ꯑꯃ, ꯑꯀꯣꯟꯕꯒꯤ ꯆꯩꯔꯥꯎꯕꯁꯦ, ꯁꯤꯁꯤꯒꯤ ꯃꯃꯥꯡꯗ ꯄꯣꯠ ꯂꯩꯁꯦ ꯂꯩꯁꯦꯅ ꯁꯨꯝ ꯍꯥꯏꯅꯕꯗꯒꯤ ꯊꯦꯡꯊꯔꯛꯑꯀꯥꯟꯗꯨꯗ ꯁꯟꯗꯦꯗꯤ ꯑꯃꯨꯛ ꯑꯣꯐ ꯂꯩꯗꯅꯀꯣ, ꯑꯗꯨꯒꯤ ꯃꯃꯥꯡꯗꯒꯤ ꯆꯠꯁꯦꯅꯗꯤ ꯄ꯭ꯂꯥꯟꯗꯤ ꯇꯧꯅꯕꯅꯦ꯫ ꯑꯗꯨꯗꯣ ꯉꯁꯤꯗꯤ ꯆꯠꯂꯁꯦ, ꯍꯥꯏꯗꯤ ꯁꯨꯝ ꯀꯩꯅꯣ ꯇꯧꯁꯟꯈ꯭ꯔꯗꯤ, ꯊꯦꯡꯈ꯭ꯔꯗꯤ ꯁꯨꯝ ꯅꯨꯡꯉꯥꯏꯔꯔꯣꯏ, ꯄꯣꯠ ꯆꯩ ꯀꯩꯀꯩ ꯂꯩꯔꯨꯁꯦꯅꯅꯦ꯫ ꯉꯁꯤꯗꯤ ꯄ꯭ꯂꯥꯟꯁꯦ ꯍꯥꯏꯗꯤ ꯈꯤꯇꯪ ꯊꯦꯡꯀꯥꯟꯗꯅꯦ ꯍꯥꯏꯅꯔꯤꯁꯦ, ꯑꯌꯨꯛ ꯍꯧꯒꯠꯄꯗ ꯈꯣꯠꯄꯗ ꯑꯗꯨꯗꯣ ꯍꯥꯏꯅꯕ ꯅꯠꯇꯦ, ꯈꯤꯇꯪ ꯊꯦꯡꯀꯥꯟꯗꯀꯣ꯫ ꯑꯗꯨꯅ ꯑꯗꯨ ꯆꯠꯇ꯭ꯔꯤꯉꯩꯒꯤ ꯁꯤꯒꯤ ꯃꯃꯥꯡꯁꯤꯗꯩꯁꯤꯗ ꯑꯩꯁꯦ ꯄ꯭ꯔꯣꯗꯛ ꯑꯃꯁꯦ ꯎꯠꯂꯝꯒꯦ꯫ ꯁꯤꯁꯦ ꯕꯣꯗꯤ ꯀꯦꯌꯔꯒꯤ ꯃꯅꯨꯡꯗ ꯆꯜꯂꯦ꯫ ꯑꯗꯣ ꯁꯤꯁꯤꯅ ꯃꯥꯃꯥ ꯑꯔꯊꯀꯤ Ubtan body wash with turmeric and the saffronꯅꯦ, four glowing skin ꯑꯣꯏꯕ꯫ ꯑꯗꯨꯒ ꯁꯤꯒꯤꯁꯤꯅ ꯃꯥꯃꯥ ꯑꯔꯊꯀꯤ vitamin C honey for skin illumination ꯍꯥꯏ꯫ ꯁꯤꯒꯤ ꯎꯕꯇꯟꯒꯤ ꯕꯣꯗꯤ ꯋꯥꯁꯁꯦ, ꯁꯤꯒꯤ ꯕꯣꯗꯤ ꯋꯥꯁꯁꯤꯅ ꯑꯩꯈꯣꯏꯒꯤ, ꯑꯩꯅ ꯍꯣꯔꯦꯟ ꯇꯦꯛꯁꯆꯔꯗꯣ ꯎꯠꯂꯛꯀꯦꯕꯀꯣ, ꯑꯩꯅ ꯁꯤꯖꯤꯟꯅꯕꯒꯤ꯫ ꯑꯗꯣ ꯃꯥꯒꯤꯁꯤꯅ ꯁ꯭ꯀ꯭ꯔꯕ ꯄꯥꯔꯇꯤꯀꯜ ꯌꯥꯎꯕ ꯑꯃ ꯂꯩꯗꯥꯏꯅꯦ, ꯑꯗꯨꯗꯨꯅ ꯑꯦꯛꯁꯐꯣꯂꯤꯌꯦꯠ ꯈꯤꯇꯪ ꯇꯧꯕ ꯑꯃ ꯑꯣꯏꯕꯗꯣ, ꯑꯗꯨꯗꯨꯅ ꯁ꯭ꯀꯤꯟꯁꯦ ꯍꯦꯟꯅ ꯅꯥꯟꯊꯣꯛꯍꯟꯕꯗꯣ ꯑꯗꯨꯃꯥꯏꯅ ꯐꯥꯎꯋꯦ꯫ ꯎꯕꯇꯟꯒꯤ ꯕꯣꯗꯤ ꯋꯥꯁꯅ ꯍꯥꯏꯔꯤꯁꯦ ꯁ꯭ꯀꯤꯟꯁꯦ ꯅꯦꯆꯔꯦꯂꯤ ꯒ꯭ꯂꯣ ꯇꯧꯅꯤ ꯍꯥꯏꯕ꯫ ꯎꯕꯇꯟꯁꯤꯗꯤ ꯒ꯭ꯂꯣꯋꯤꯡꯗꯁꯨ ꯌꯥꯝꯅ ꯁꯤꯖꯤꯟꯅꯩꯗꯅꯀꯣ, ꯑꯗꯒꯤ ꯗꯤꯞꯂꯤ ꯀ꯭ꯂꯤꯟꯁ ꯇꯧꯅꯤ ꯍꯥꯏꯕꯗꯤ ꯃꯥꯒꯤ ꯁ꯭ꯀ꯭ꯔꯕ ꯄꯥꯔꯇꯤꯀꯜꯒꯤ ꯑꯗꯨꯒꯨꯝꯕꯒꯤꯗꯨꯁꯨ ꯌꯥꯎꯔꯕꯅꯤꯅ꯫ ꯑꯗꯨꯒ ꯁ꯭ꯀꯤꯟꯁꯦ ꯖꯦꯟꯇꯂꯤ ꯑꯦꯛꯁꯐꯣꯂꯤꯌꯦꯠ ꯇꯧꯕ, ꯉꯁꯥꯏ ꯑꯦꯛꯁꯐꯣꯂꯤꯌꯦꯠ ꯄꯥꯔꯇꯤꯀꯜ ꯌꯥꯎꯕꯗꯣ ꯁꯤꯁꯤꯅ ꯁꯤꯖꯤꯟꯅꯕꯁꯦ ꯌꯥꯝ ꯅꯨꯡꯉꯥꯏꯌꯦꯕꯀꯣ꯫ ꯑꯩꯈꯣꯏꯅ ꯂꯨꯐꯥꯒꯨꯝꯕꯗ ꯁꯤꯖꯤꯟꯅꯗ꯭ꯔꯒꯁꯨ ꯈꯨꯠꯇꯒ ꯑꯗꯨꯝ ꯍꯥꯞꯄ ꯀꯥꯟꯗꯨꯗ ꯗ꯭ꯔꯣꯞ ꯈꯔ ꯊꯥꯗꯔꯀꯥꯟꯗꯨꯗ ꯑꯗꯨꯝ ꯍꯥꯟꯅ ꯍꯛꯆꯥꯡꯁꯦ ꯍꯥꯟꯅ ꯆꯣꯠꯍꯜꯂꯦꯗꯅꯀꯣ, ꯑꯗꯨꯗꯨꯒ ꯑꯗꯨꯝ ꯁ꯭ꯀ꯭ꯔꯕ ꯇꯧꯕ ꯑꯗꯨꯃꯥꯏꯅ ꯇꯧꯕ ꯃꯇꯝꯗꯨꯗ ꯑꯗꯨꯝ ꯃꯁꯥꯒꯤ ꯐꯣꯝꯁꯨ ꯊꯣꯛꯆꯔꯛꯄꯗꯣ ꯑꯗꯨꯃꯥꯏꯅ ꯑꯗꯨꯝ ꯑꯣꯏꯌꯦꯕ꯫ ꯅꯦꯆꯔꯦꯜ ꯏꯟꯒ꯭ꯔꯤꯗꯤꯌꯦꯟꯠꯁꯨ ꯑꯣꯏꯕ, ꯗꯔꯃꯦꯇꯣꯂꯣꯖꯤꯀꯦꯂꯤ ꯇꯦꯁꯇꯦꯗ ꯉꯥꯛꯇꯅꯤ ꯃꯥꯃꯥ ꯑꯔꯊꯀꯤ ꯄ꯭ꯔꯣꯗꯛꯁꯤꯡꯁꯦ, ꯅꯣ ꯍꯥꯔꯝꯐꯨꯜ ꯀꯦꯃꯤꯀꯦꯜꯅꯤ꯫ ꯑꯗꯣ ꯁꯤꯒꯤ ꯚꯤꯇꯥꯃꯤꯟ ꯁꯤꯒꯤ ꯁꯤꯒꯤꯁꯤꯁꯨ ꯀꯩꯅꯣ ꯉꯥꯛꯇꯅꯤ, ꯍꯥꯏꯗꯤ ꯏꯟꯒ꯭ꯔꯤꯗꯤꯌꯦꯟꯠꯁꯦ ꯃꯥꯒꯤ ꯚꯤꯇꯥꯃꯤꯟ ꯁꯤ ꯑꯦꯟ ꯍꯅꯤꯅꯤꯗꯅꯀꯣ꯫ ꯑꯗꯣ ꯁꯤꯒꯤꯁꯤꯁꯨ ꯌꯥꯝꯅ ꯅꯨꯡꯉꯥꯏꯌꯦ ꯁꯤꯖꯤꯟꯅꯕ ꯃꯇꯝꯗꯨꯗ, ꯑꯩꯈꯣꯏꯒꯤ ꯂꯣꯏꯔꯕ ꯃꯇꯨꯡꯗꯨꯗ ꯌꯥꯝꯅ ꯁ꯭ꯀꯤꯟꯁꯦ ꯌꯥꯝꯅ ꯁꯣꯐꯠ ꯑꯣꯏꯕ, ꯑꯗꯨꯒ ꯌꯥꯝꯅ ꯅꯥꯟꯕ, ꯍꯥꯏꯗꯤ ꯃꯄꯥꯟꯗꯒꯤ ꯌꯦꯡꯕꯗ ꯌꯥꯝꯅ ꯍꯦꯜꯗꯤ ꯑꯣꯏꯕ, ꯌꯥꯝꯅ ꯐ꯭ꯂꯣꯂꯦꯁ ꯑꯣꯏꯕ ꯑꯃ ꯂꯩꯗꯥꯏꯅꯦ, ꯑꯗꯨꯃꯥꯏꯅ ꯌꯥꯝ ꯑꯣꯏꯌꯦꯕꯀꯣ꯫ ꯁꯤꯒꯤ ꯁꯤꯖꯤꯟꯅꯕꯁꯤꯁꯨ ꯌꯥꯝꯅ ꯅꯨꯡꯉꯥꯏ꯫ ꯑꯗꯣ ꯑꯣꯜ ꯁ꯭ꯀꯤꯟ ꯇꯥꯏꯞꯇꯁꯨ ꯂꯣꯏꯅ ꯁꯤꯖꯤꯟꯅꯕ ꯌꯥꯏ꯫ ꯑꯗꯣ ꯁꯤꯒꯤ ꯄ꯭ꯔꯣꯗꯛꯁꯤꯡꯁꯦ ꯑꯩꯅ ꯁꯤꯖꯤꯟꯅꯈꯤꯕꯗꯣ, ꯑꯗꯨꯒꯤ ꯀꯩꯅꯣꯗꯨꯁꯨ ꯍꯥꯏꯇꯥꯔꯦ, ꯗꯦꯃꯣꯗꯨꯁꯨ ꯑꯗꯨꯃꯥꯏꯅ ꯇꯦꯛꯁꯆꯔ ꯀꯃꯥꯏꯅ ꯇꯧꯏ, ꯑꯗꯒꯤ ꯑꯩꯈꯣꯏꯒꯤ ꯁꯤꯖꯤꯟꯅꯕ ꯃꯇꯝꯗꯨꯗ ꯐꯣꯝꯗꯣ ꯐꯖꯅ ꯃꯥꯁꯦ ꯀꯩꯅꯣ ꯇꯧꯕ ꯉꯝꯕ꯭ꯔꯥ, ꯀꯣꯡꯒꯣꯟ ꯐꯖꯅ ꯊꯣꯛꯄ ꯉꯝꯕ꯭ꯔꯥ, ꯑꯗꯨ ꯑꯗꯥ ꯁꯤꯒꯨꯝꯕ ꯃꯌꯥꯝꯗꯨꯁꯨ ꯑꯩꯅ ꯁꯤꯖꯤꯟꯅꯈꯤꯕꯩꯗꯣ ꯌꯦꯡꯉꯁꯦ꯫ ꯎꯞꯇꯟꯒꯤ ꯕꯣꯗꯤ ꯋꯥꯁꯁꯦ ꯃꯥꯒꯤ ꯏꯟꯒ꯭ꯔꯤꯗꯤꯌꯦꯟꯁꯇ ꯇꯔꯃꯔꯤꯛ ꯂꯩꯔꯦ꯫ ꯇꯔꯃꯔꯤꯛꯁꯦ ꯁ꯭ꯀꯤꯟ ꯒ꯭ꯂꯣ ꯇꯧꯕꯗ ꯏꯟꯁꯇꯦꯟꯠꯂꯤ ꯒ꯭ꯂꯣꯁꯦ ꯈꯪꯅꯩ, ꯑꯗꯨꯒ ꯑꯦꯟꯇꯤ ꯑꯦꯖꯤꯡꯒꯤ ꯁꯥꯏꯟ ꯁꯤ ꯃꯌꯥꯝꯁꯦ ꯔꯤꯗ꯭ꯌꯨꯁ ꯇꯧꯒꯗꯣꯏꯅꯤ, ꯁꯟ ꯗꯦꯃꯦꯖꯇꯒꯤꯁꯨ ꯄ꯭ꯔꯣꯇꯦꯛ ꯇꯧꯒꯗꯣꯏꯅꯤ, ꯑꯗꯨꯒ ꯅꯦꯆꯔꯦꯜꯂꯤ ꯒ꯭ꯂꯣ ꯑꯣꯏꯍꯟꯒꯗꯣꯏꯅꯤ꯫ ꯁꯦꯐ꯭ꯔꯟꯁꯤꯅ ꯚꯥꯏꯇꯥꯃꯤꯟꯒ ꯑꯦꯟꯇꯤ ꯑꯣꯛꯁꯤꯗꯦꯟꯠꯀꯒꯤ ꯄꯥꯋꯔ ꯍꯥꯎꯁꯅꯤꯀꯣ, ꯑꯗꯨꯒ ꯅꯦꯆꯔꯦꯜꯂꯤ ꯔꯦꯗꯤꯌꯟꯠ ꯇꯧꯏ, ꯑꯗꯨꯒ ꯁꯦꯜ ꯔꯤꯄꯦꯌꯔꯗꯁꯨ ꯍꯦꯜꯞ ꯇꯧꯏ꯫ ꯑꯗꯨꯒꯤ ꯋꯥꯜꯅꯠꯁꯤꯅ ꯑꯦꯛꯁꯐꯣꯂꯤꯌꯦꯁꯟꯒꯤꯗꯤ ꯌꯥꯝꯅ ꯍꯦꯟꯅ ꯈꯪꯅꯔꯕ ꯏꯟꯒ꯭ꯔꯤꯗꯤꯌꯦꯟꯠꯅꯤ꯫ ꯁ꯭ꯀꯤꯟꯁꯦ ꯑꯥꯎꯇꯔ ꯂꯦꯌꯔꯁꯤꯗꯒꯤ ꯃꯥꯁꯤꯅ ꯏꯝꯄ꯭ꯌꯨꯔꯤꯇꯤꯁ ꯃꯌꯥꯝꯁꯦ ꯂꯧꯊꯣꯛꯈꯤꯒꯗꯣꯏꯅꯤ ꯑꯄꯔ ꯂꯦꯌꯔꯁꯤꯗꯀꯣ, ꯑꯗꯨꯒ ꯔꯤꯐ꯭ꯔꯦꯁ ꯑꯦꯟ ꯒ꯭ꯂꯣꯌꯤꯡ ꯑꯣꯏꯗꯣꯏꯕ꯫ ꯒ꯭ꯂꯤꯁꯔꯤꯟꯁꯤꯅ ꯗꯤꯞꯂꯤ ꯍꯥꯏꯗ꯭ꯔꯦꯠ ꯇꯧꯒꯅꯤ, ꯁ꯭ꯀꯤꯟ ꯁꯣꯐꯠ ꯑꯦꯟ ꯁꯄꯜ ꯑꯣꯏꯍꯟꯗꯣꯏꯅꯤ, ꯔꯤꯐ꯭ꯔꯦꯁ ꯑꯣꯏꯔꯀꯥꯟꯗ ꯂꯩꯈꯤꯗꯣꯏꯅꯤꯀꯣ ꯃꯥꯒꯤ ꯀꯩꯅꯣꯁꯤꯗ, ꯁ꯭ꯀꯤꯟ ꯂꯦꯌꯔꯁꯦ꯫ ꯑꯩ ꯍꯧꯖꯤꯛ ꯂꯨꯐꯥꯗ ꯁꯤꯖꯤꯟꯅꯕꯁꯤꯃ ꯂꯩꯔꯦꯅꯀꯣ, ꯑꯗꯨꯒ ꯈꯨꯠꯇ ꯗ꯭ꯔꯣꯞ ꯈꯔ ꯂꯧꯔꯀꯥꯟꯗꯨꯗ ꯑꯗꯨꯝ ꯑꯩꯈꯣꯏꯅ ꯁ꯭ꯀꯤꯟꯗ ꯑꯗꯨꯃꯥꯏꯅ ꯑꯦꯄ꯭ꯂꯥꯏ ꯇꯧꯕꯗꯣ, ꯑꯗꯨꯁꯨ ꯌꯥꯝꯅ ꯅꯨꯡꯉꯥꯏ꯫ ꯁ꯭ꯀꯤꯟꯗꯣ ꯍꯦꯟꯅ ꯍꯥꯏꯇꯥꯔꯦ, ꯈꯨꯠꯅ ꯇꯛꯄꯗꯨꯁꯨ ꯍꯦꯟꯅ ꯅꯨꯡꯉꯥꯏꯕ ꯍꯦꯜꯂꯤ, ꯔꯤꯖꯜꯇꯨꯁꯨ ꯌꯥꯝ ꯐꯖꯕ ꯑꯗꯨꯝ ꯍꯦꯜꯂꯤ꯫ ꯀꯩꯝ ꯀꯥꯏꯗꯦ ꯑꯅꯤꯃꯛ ꯁꯤꯖꯤꯟꯅꯕ꯫ ꯃꯃꯥ ꯑꯥꯔꯠꯀꯤ ꯄ꯭ꯔꯣꯗꯛꯁꯦ ꯀꯗꯥꯏ ꯀꯗꯥꯏꯗ ꯑꯦꯕꯥꯏꯂꯦꯕꯜ ꯑꯣꯏꯕꯒꯦ ꯍꯥꯏꯕꯁꯦ, ꯃꯃꯥ ꯑꯥꯔꯠꯇ ꯑꯃ ꯂꯩꯔꯦ, ꯑꯗꯒꯤ ꯑꯦꯃꯥꯖꯣꯟꯗ, ꯅꯥꯏꯀꯥꯗ, ꯄꯔꯄꯜꯗ ꯁꯨꯃꯥꯏꯅ ꯐꯪꯕꯅꯦ꯫ ꯑꯗꯣ ꯃꯥꯏ ꯋꯦꯕꯁꯥꯏꯠꯇꯒꯤ ꯂꯩꯒꯗꯧꯕ ꯑꯣꯏꯔꯒꯗꯤ ꯑꯩꯒꯤ ꯀꯣꯄꯟ ꯀꯣꯗ ꯂꯩꯒꯅꯤꯕꯀꯣ, DV2022 ꯍꯥꯏꯅ 20% ꯑꯦꯛꯁꯇ꯭ꯔꯥ ꯑꯣꯐ ꯐꯪꯒꯗꯣꯏꯅꯦꯕꯀꯣ꯫ ꯑꯗ ꯁꯤꯒꯤ ꯚꯤꯗꯤꯑꯣꯁꯦ ꯃꯃꯥ ꯑꯥꯔꯠꯅ ꯁ꯭ꯄꯣꯟꯁꯔ ꯇꯧꯕꯤꯔꯛꯄꯅꯦ꯫ ꯑꯗ ꯍꯧꯖꯤꯛ ꯃꯈꯥ ꯇꯥꯕ ꯑꯃꯨꯛ ꯌꯦꯡꯉꯁꯤ꯫ ꯐꯖꯔꯦꯍꯦ꯫ ꯃꯅꯝꯗꯤ ꯀꯩꯅ ꯉꯥꯎꯈ꯭ꯔꯦ꯫ ꯍꯣꯏ꯫ ꯁꯨꯃꯥꯏꯅ ꯅꯪꯁꯨ ꯐꯗꯤꯒꯣꯝ, ꯇꯤꯜꯍꯧ ꯃꯅꯥ, ꯇꯨꯅꯤꯡꯈꯣꯛ, ꯑꯗꯒꯤ ꯌꯣꯡꯆꯥꯛ, ꯅꯥꯀꯨꯞꯄꯤ, ꯇꯤꯜꯍꯧꯒ ꯅꯥꯀꯨꯞꯄꯤꯒꯁꯤꯗꯤ ꯉꯁꯥꯏ ꯁꯣꯛ ꯇꯧꯔꯝꯕꯅꯤ꯫ ꯁꯤꯁꯤꯅ ꯀꯩꯅꯣ ꯍꯥꯞꯅꯅꯕ ꯀꯥꯡꯁꯨꯒꯤ꯫ ꯃꯪꯒꯟ ꯉꯧꯈ꯭ꯔꯦ, ꯁꯤ ꯃꯪꯒꯟ ꯁꯨꯔꯤ꯫ ꯃꯣꯔꯣꯛ, ꯉꯥꯔꯤ ꯑꯉꯥꯟꯕ꯫ ꯍꯤꯟꯖꯥꯡ ꯌꯦꯡꯉꯣ꯫ ꯍꯤꯟꯖꯥꯡꯁꯦ ꯂꯣꯏ ꯐꯝꯗꯤ ꯐꯝꯃꯦꯕꯀꯣ꯫ ꯈꯥꯕꯩꯗꯨ ꯀꯥꯏ ꯆꯠꯈ꯭ꯔꯦ? ꯁꯤꯁꯤꯅ ꯍꯋꯥꯏ ꯃꯨꯕꯤ ꯃꯔꯨ ꯑꯇꯤꯡꯕꯗꯣ, ꯑꯗꯨ ꯃꯀꯨ ꯈꯣꯛꯇꯣꯛꯑꯅꯦ꯫ ꯑꯗꯨ ꯑꯩꯈꯣꯏꯒꯤꯗꯣ ꯃꯔꯨ ꯂꯤꯈꯤꯕꯁꯤꯡꯗꯣ ꯑꯗꯨꯅꯦ, ꯑꯂꯨꯅꯦ, ꯔꯥꯖꯃꯥ ꯃꯔꯨ, ꯇꯣꯃꯦꯇꯣ, ꯑꯗꯒꯤ ꯁꯤꯁꯤꯅ ꯁꯣꯌꯥ ꯆꯪꯛꯇꯨꯅꯦ꯫ ꯀꯥꯏ ꯆꯠꯈ꯭ꯔꯦ? ꯁꯤ ꯂꯩ꯫ ꯁꯨꯃꯥꯏꯅ꯫ ꯁꯤꯗ ꯂꯩꯔꯤꯁꯤꯅ ꯄꯦꯔꯨꯛ ꯃꯍꯤ꯫ ꯁꯤꯁꯤꯅ ꯑꯍꯦꯟꯕꯅꯤꯅ ꯁꯤ ꯁꯣꯏꯕꯁꯤꯗꯅꯦ ꯅꯥꯀꯟꯗ ꯊꯝꯃꯝꯕ꯫ ꯁꯤ ꯏꯟꯖꯥꯡꯁꯦ ꯌꯥꯝ ꯍꯥꯎꯋꯦ, ꯃꯅꯝꯁꯦ ꯈꯨꯅꯨꯡꯁꯤ ꯑꯃ ꯇꯧꯋꯦ ꯍꯥꯏꯕ꯫ ꯆꯥꯅꯤꯡꯉꯗꯤ ꯆꯥꯛꯀ ꯁꯨꯃꯥꯏꯅ ꯍꯥꯏꯗꯤ ꯑꯅꯪꯕꯁꯦ ꯆꯥꯅꯤꯡꯉꯦ꯫ ꯅꯨꯡꯉꯥꯏꯇ꯭ꯔꯣ? ꯁꯤꯁꯦ ꯌꯥꯎꯔ ꯑꯗꯨꯝ꯫ ꯁꯤꯡꯖꯨꯗꯣ ꯑꯗꯨꯝ ꯃꯅꯥ ꯃꯁꯤꯡꯗꯪ ꯍꯥꯞꯄꯒ ꯑꯗꯨꯝ ꯁꯤꯗꯒꯤ ꯀꯣꯠꯂ ꯅꯣꯏꯁꯟꯕꯗ꯫ ꯈꯥꯛꯀꯦ ꯍꯣꯔꯦꯟ꯫ ꯍꯥꯞꯆꯤꯜꯂꯣ꯫ ꯍꯣꯔꯦꯟꯒꯤ꯫ ꯍꯥ? ꯍꯣꯔꯦꯟꯒꯤ ꯈꯔ ꯈꯥꯛꯑꯣ ꯐꯩ꯫ ꯑꯁꯤ ꯃꯪꯒꯟꯁꯤꯒ ꯆꯥꯏꯁꯟꯅꯕ꯫ ꯇꯥꯏꯇꯣꯝꯅ ꯂꯣꯏꯔꯝꯃꯅꯤꯅ ꯈꯜꯂꯤꯗ꯫ ꯁꯤ ꯍꯥꯞꯆꯤꯟꯕꯗꯣ ꯌꯥꯝ ꯍꯥꯎꯕꯅꯦ ꯃꯁꯛꯇꯣ ꯏꯃꯥ꯫ ꯑꯩꯅ ꯃꯥ ꯆꯥꯛ ꯆꯥꯕ ꯊꯣꯛꯂꯛꯄꯗꯨꯗ ꯅꯣꯏꯗ ꯌꯧꯔꯛꯑꯕ꯭ꯔꯥ ꯂꯥꯛꯑꯕ꯭ꯔꯥ ꯀꯥꯎꯔꯕ ꯖꯥꯠꯂꯥ? ꯅꯣꯏꯗꯣ ꯂꯥꯡꯗꯅ ꯈꯠꯇꯅ ꯂꯩꯔꯕ ꯖꯥꯠꯂꯥ ꯁꯤꯅꯤ꯫ ꯄꯨꯡꯗꯣ ꯃꯥꯒꯤꯗꯨꯅ ꯑꯩꯗꯤ ꯇꯦꯟꯁꯟ ꯂꯩꯌꯦꯕ꯫ ꯑꯗꯨꯒꯤ ꯑꯩꯅ ꯀꯣꯜ ꯃꯥꯒꯤ ꯇꯧꯔꯛꯏꯗꯣ꯫ ꯆꯥꯕ ꯑꯩ ꯊꯛꯇꯣꯏꯗꯣ꯫ ꯌꯥꯔꯦ, ꯁꯤꯃ ꯍꯥꯞꯄꯁꯤ꯫ ꯁꯤꯃꯗꯤ ꯂꯣꯏꯈ꯭ꯔꯦꯅ꯫ ꯃꯥꯃꯣ ꯀꯩꯅꯣ ꯍꯥꯞꯄꯤꯗꯣ꯫ ꯉꯥ ꯊꯣꯡ ꯃꯥꯜꯂꯦ꯫ ꯁꯤ ꯉꯥ ꯊꯣꯡꯕ ꯅꯠꯇꯦ ꯑꯩꯗꯤ꯫ ꯑꯗꯨꯅꯦ, ꯊꯨꯝ ꯃꯣꯔꯣꯛꯇꯣ ꯈꯔ ꯈꯔ ꯄꯤꯖꯕ ꯐꯩ꯫ ꯁꯤꯒꯨꯝꯕꯁꯦ ꯐꯨꯠ ꯇꯧꯔꯗꯤ ꯊꯝꯖꯜꯂꯣ꯫ ꯂꯥꯛꯇꯕꯩ ꯈꯤꯇꯪ ꯍꯥꯡꯉꯤꯅꯦ, ꯏꯟꯗ꯭ꯔ ꯂꯥꯛꯑꯗꯤ ꯑꯃꯨꯛꯅꯦ꯫ ꯃꯥ, ꯑꯩ ꯁꯦꯟꯗꯟ ꯇꯣꯡꯒꯦ ꯋꯥꯈꯜꯁꯦ ꯁꯦꯟꯗꯟ ꯄꯨꯊꯣꯛꯏꯅꯦ꯫ ꯇꯣꯡꯉꯣ, ꯑꯩꯁꯨ ꯆꯄꯜ ꯇꯣꯡꯉꯛꯀꯗꯣꯏꯅꯦ꯫ ꯍꯥꯏ꯫ ꯑꯩꯈꯣꯏꯗꯤ ꯍꯧꯖꯤꯛ ꯀꯩꯅꯣ ꯆꯠꯂꯨꯗꯣꯏꯅꯦ꯫ ꯆꯩꯔꯥꯎꯕ꯫ ꯆꯩꯔꯥꯎꯕ ꯍꯥꯏꯁꯤꯅꯤ꯫ ꯍꯥꯎ! ꯀꯩꯅꯣꯒꯤ ꯄꯣꯠ ꯆꯩ ꯂꯩꯕ꯫ ꯆꯩꯔꯥꯎꯕꯒꯤꯁꯨ, ꯑꯗꯒꯤ ꯀꯤꯆꯟꯒꯤ ꯀꯩꯒꯤ ꯑꯗꯨ ꯑꯗꯥ ꯀꯩ ꯀꯩꯅꯣ ꯈꯤꯇꯪ ꯁꯨꯝ ꯕꯖꯥꯔꯗꯒꯤ ꯂꯩꯅꯤꯡꯕ ꯂꯩꯗꯅꯀꯣ꯫ ꯑꯗꯨꯅ ꯕꯖꯥꯔꯗꯅꯤ ꯆꯠꯇꯣꯏꯁꯦ꯫ ꯑꯩꯈꯣꯏ ꯃꯥ ꯏꯕꯥꯅꯤ꯫ ꯑꯩꯈꯣꯏ ꯒꯥꯔꯤ ꯂꯩꯇꯦ꯫ ꯑꯗꯨꯅ ꯑꯣꯇꯣꯗ ꯆꯠꯀꯅꯤ꯫ ꯑꯗꯣ ꯅꯣꯡꯁꯦ ꯌꯥꯝꯅ ꯇꯥꯕꯒꯤ, ꯏꯁ, ꯕꯨꯡꯉꯣ ꯂꯥꯛꯑꯦ ꯍꯥꯏꯁꯦ ꯌꯦꯡꯉꯣ꯫ ꯅꯣꯡꯁꯦ ꯌꯥꯝ ꯇꯥꯕꯒꯤ ꯐꯤꯕꯝꯅꯤꯅꯅꯦ, ꯑꯩꯈꯣꯏ ꯀꯩꯅꯣꯅꯦ, ꯍꯧꯖꯤꯛꯄꯨꯗꯤ ꯅꯣꯡ ꯍꯥꯡꯉꯒ ꯅꯨꯡꯁꯥꯕꯨꯗꯤ ꯁꯥꯏꯌꯦꯕꯀꯣ꯫ ꯁꯥꯇꯤꯟ ꯍꯥꯞꯁꯦ ꯍꯥꯏꯔꯣ? ꯅꯣꯡ ꯇꯥꯔꯛꯇ꯭ꯔꯗꯤ ꯂꯨꯝꯗꯤ ꯂꯨꯝꯗꯣꯏꯅꯤ ꯑꯗꯣ꯫ ꯑꯩ ꯁꯨꯃꯥꯏꯅ ꯁꯤꯒꯤ ꯇꯤ ꯁꯔꯠꯁꯦ ꯂꯤꯠꯂꯦ꯫ ꯐꯠ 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 ꯆꯠꯄ ꯅꯨꯡꯉꯥꯏꯅꯕ ꯖꯤꯟꯁꯀ꯫ ꯑꯗꯨꯒ ꯁꯤ ꯈꯣꯡꯎꯞꯀꯤꯁꯦ ꯁꯤ ꯇꯣꯡꯉꯛꯑꯒꯦ꯫ ꯕ꯭ꯂꯦꯛꯁꯦ꯫ ꯁꯤꯅ ꯏꯅꯨꯡ ꯅꯨꯡꯉꯥꯏ꯫ ꯊꯣꯛꯑꯦ꯫ ꯕꯖꯥꯔꯅꯦ꯫ ꯕꯖꯥꯔ ꯆꯠꯂꯦ꯫ ꯈꯣꯏꯃꯥ ꯏꯕꯥꯅꯤ꯫ ꯅꯪ ꯃꯥꯔꯀꯦꯇꯤꯡ ꯈꯥꯎ ꯌꯥꯎꯔꯦꯀꯣ? ꯐꯣꯟ ꯌꯥꯎꯔꯕꯣ? ꯂꯥꯛꯑꯣ, ꯆꯠꯂꯁꯤ꯫ ꯃꯥꯁꯛ꯫ ꯃꯥꯁꯛ꯫ ꯊꯣꯡ ꯂꯣꯜꯂꯨ ꯂꯥꯛꯑꯣ, ꯇꯣꯝꯕ꯫ ꯉꯥꯏꯈꯣ꯫ ꯏꯕꯨꯡꯉꯣꯁꯦ, ꯃꯝꯃꯥ ꯀꯥꯏ꯫ ꯂꯩꯍꯧꯔꯁꯦ ꯃꯕꯥꯅꯤ꯫ ꯕꯨꯡꯉꯣ! ꯊꯣꯏꯊꯣꯏ, ꯕꯥꯏ ꯕꯥꯏ꯫ ꯕꯥꯏ ꯕꯥꯏ꯫ ꯑꯥꯎ꯫ ꯃꯔꯣꯟ ꯑꯃ꯫ ꯍꯋꯥꯏ ꯌꯥꯝ ꯍꯧꯋꯦ꯫ ꯍꯋꯥꯏ ꯍꯧꯔꯦ꯫ ꯍꯋꯥꯏꯁꯦ ꯌꯦꯡꯉꯨꯅꯦ꯫ ꯕꯖꯥꯔ ꯌꯧꯔꯛꯄꯒ꯫ ꯀꯨꯏꯔꯦ ꯂꯥꯛꯇꯕ ꯕꯖꯥꯔꯁꯦ꯫ ꯆꯨꯖꯥꯛꯁꯦ ꯐꯖꯗ꯭ꯔꯣ? ꯀꯔꯝ ꯀꯥꯟꯗ ꯊꯥꯔꯤꯕꯖꯥꯠꯅꯣ ꯃꯥꯏꯁꯤꯅ? ꯂꯩꯒꯁꯦ ꯌꯥꯝ ꯐꯖꯔꯦ꯫ ꯈꯨꯂꯩ ꯐꯖꯩꯀꯣ? ꯂꯩꯁꯦ꯫ ꯂꯩꯁꯦ ꯍꯟꯈꯤꯕꯗ ꯂꯩ꯫ ꯌꯥꯅꯤ, ꯌꯥꯅꯤ, ꯊꯥꯗꯣꯛꯆꯔꯤ꯫ ꯂꯐꯣꯏꯁꯨꯔꯣ? ꯊꯝꯃꯝꯗꯣꯏꯅꯦ ꯑꯩꯈꯣꯏꯅ ꯉꯁꯥꯏ ꯄꯣꯠ ꯂꯩꯕ ꯃꯌꯥꯝꯗꯣ꯫ ꯁꯤ ꯑꯩꯈꯣꯏ ꯅꯍꯥꯟꯒꯤ ꯑꯕꯣꯛꯇꯣ꯫ ꯑꯣ, ꯐꯔꯦ, ꯐꯔꯦ, ꯁꯤ ꯑꯣꯏꯗꯤ꯫ ꯀꯩꯀꯩ ꯂꯩꯔꯨꯒꯦꯁꯤꯔꯣ? ꯅꯨꯡꯁꯥꯁꯦ ꯌꯥꯝ ꯁꯥꯗ꯭ꯔꯥ? ꯑꯣꯝꯆꯥꯛꯅꯔꯒꯅꯦ ꯑꯃꯨꯛ ꯑꯃꯨꯛ꯫ ꯆꯩꯔꯥꯎꯕꯒꯤ ꯁꯤꯒꯤ ꯂꯩꯁꯤꯅ ꯌꯣꯝꯃꯦ ꯉꯁꯤꯗꯤ꯫ ꯈꯨꯐꯖ ꯑꯃ꯫ ꯄꯣꯠ ꯆꯩ ꯂꯩꯗꯣꯏ ꯋꯥꯠꯂꯤ, ꯑꯗꯨꯅꯅꯦ꯫ ꯀꯩꯅꯣ, ꯂꯐꯣꯏ ꯌꯥꯎꯔꯛꯄꯗ ꯌꯥꯝ ꯌꯣꯝꯃꯦꯕ, ꯐꯤꯔꯣꯟ ꯀꯩꯀꯥꯗꯤ ꯂꯣꯏ ꯂꯩꯔꯛꯑꯦ꯫ ꯉꯥꯔꯤ ꯒꯂꯤꯗꯒꯤ ꯅꯍꯥꯟ, ꯏꯃꯥ, ꯉꯥꯔꯤ ꯒꯂꯤꯗꯒꯤ ꯅꯍꯥꯟ ꯀꯩꯅꯣ ꯐꯥꯏ ꯍꯥꯏꯕꯅꯤ꯫ ꯇꯥꯕ꯭ꯔꯣ? ꯗ꯭ꯔꯒ ꯐꯥꯏ ꯍꯥꯏꯕꯅꯤ ꯉꯥꯔꯤ ꯒꯂꯤꯗꯒꯤ꯫ ꯍꯥꯏꯌꯦ, ꯄꯥꯎꯗ ꯇꯥꯏꯅꯦ ꯑꯩꯅ꯫ ꯐꯖꯗ꯭ꯔꯥ ꯂꯩꯁꯦ? ꯁꯤ ꯉꯥꯛꯇ ꯉꯥꯏꯔꯦ꯫ ꯃꯥ ꯑꯉꯥꯡꯒ ꯊꯣꯛꯈꯤꯕ ꯑꯥꯗ ꯉꯥꯏꯔꯝꯃꯣꯏꯗ꯭ꯔꯣ? ꯉꯥꯏꯔꯝꯃꯅꯤꯌꯦ꯫ ꯇꯨꯕꯤꯅꯣꯗꯤ ꯀꯩꯅꯣ ꯍꯦꯛ ꯍꯦꯛ ꯂꯩꯌꯦ ꯃꯥ꯫ ꯁꯨꯝꯕꯁꯦ ꯀꯩꯕ? ꯊꯨꯝꯖꯥꯕꯤ꯫ ꯊꯨꯝꯖꯥꯕꯤ ꯍꯦꯛ ꯍꯦꯛ ꯂꯩꯌꯦ꯫ ꯅꯍꯥꯟ ꯑꯅꯤꯈꯛ ꯂꯩꯕ ꯆꯥꯗ꯭ꯔꯤ꯫ ꯆꯥꯗ꯭ꯔꯤꯀꯣ? ꯑꯩꯈꯣꯏꯅ ꯌꯥꯝ ꯀꯟꯅ ꯄꯥꯝꯗꯕ꯫ ꯀꯩꯕ? 100ꯒꯤ ꯇꯔꯦꯠꯅꯦꯌꯦ ꯁꯤ ꯕꯥꯕꯣ꯫ ꯑꯗꯨꯝ ꯁꯦꯠꯂꯣ ꯍꯥꯏꯔ? ꯅꯤꯄꯥꯟ ꯇꯧꯗꯦꯕꯀꯣ꯫ ꯅꯤꯄꯥꯟꯗꯤ ꯆꯤꯡꯗꯕ꯫ ꯂꯩꯔꯨꯔꯒ ꯄꯣꯔꯛꯑꯦ ꯄꯣꯠ ꯆꯩ꯫ ꯃꯥ, ꯀꯩꯅꯣꯁꯦ ꯐꯖꯔꯦ꯫ ꯀꯩ ꯍꯥꯏꯅꯣ? ꯆꯤꯊꯅꯤ ꯍꯥꯏꯕ ꯄꯣꯠꯁꯦ꯫ ꯁꯤꯗꯒꯤꯅꯦ ꯑꯩꯅ ꯀꯦꯟꯗꯜ ꯀꯦꯖꯤꯗ ꯑꯣꯟꯕ ꯂꯩꯔꯛꯄꯗꯣ, ꯀꯦꯟꯗꯜ ꯑꯆꯧꯕꯗꯣ꯫ ꯍꯟꯗꯛ ꯃꯩ ꯃꯨꯠꯄꯗ ꯀꯌꯥꯝ ꯀꯥꯟꯅꯩ ꯑꯗꯨ ꯀꯣ, ꯏꯃꯥ? ꯁ꯭ꯋꯥꯏꯒꯤꯁꯤꯗ ꯑꯍꯥꯟꯕꯒꯤ ꯃꯁꯖꯤꯗ ꯔꯣꯗꯀꯤ ꯑꯍꯥꯟꯕꯒꯤ ꯍꯦꯛ ꯍꯥꯏꯖꯤꯜꯂꯛꯄꯗꯣ, ꯑꯗꯩꯗꯨꯗ ꯃꯤꯛꯁ ꯐ꯭ꯔꯨꯠ ꯌꯣꯟꯕ ꯑꯃ ꯂꯩꯔꯦ꯫ ꯍꯥ? ꯑꯣ, ꯁꯤꯒꯤꯁꯤꯔꯣ? ꯃꯤꯛꯁꯁꯦ? ꯍꯥꯎꯗꯤ ꯍꯥꯎꯕꯅꯦ, ꯑꯗꯨ ꯑꯣꯏꯇꯥꯔꯁꯨꯅꯦ, ꯃꯥꯏ ꯆꯤꯅꯤꯒ ꯀꯩꯅꯣ ꯃꯌꯥꯝ ꯌꯥꯎꯕꯗꯣ ꯑꯩꯈꯣꯏꯅ ꯀꯣꯐꯤ ꯑꯣꯏꯅ ꯁꯦꯝꯕꯅ ꯐꯔꯦ꯫ ꯑꯗꯨꯅꯦ ꯑꯩꯅ ꯍꯥꯏꯁꯦ, ꯁꯤ ꯑꯅꯤꯁꯦ ꯌꯥꯝ ꯅꯛꯁꯟꯅꯕ ꯃꯥꯜꯂꯦ ꯍꯥꯏꯁꯦ꯫ ꯁꯤꯅ ꯀꯩꯅꯣ? ꯑꯣ, ꯀꯦꯟꯗꯜ꯫ ꯁꯤꯁꯤꯅ ꯂꯩꯅꯤ, ꯑꯣꯔꯀꯤꯠ ꯃꯌꯥꯝ ꯑꯃ꯫ ꯁꯤꯅ ꯄꯣꯠ ꯆꯩ꯫ ꯏꯁꯤꯡ ꯑꯝꯇ ꯂꯩꯒꯦ, ꯊꯛꯀꯦ꯫ ꯈꯧꯔꯥꯡꯕ ꯂꯩ꯫ ꯃꯣꯏ ꯏꯟꯗꯣꯝꯆꯥꯗꯣ ꯅꯠꯇ꯭ꯔꯣ? ꯏꯅꯦ ꯉꯥꯏꯕ ꯋꯥꯔꯝꯒꯅꯤ꯫ ꯑꯣ꯫ ꯀꯩꯅꯣꯁꯦ, ꯑꯣꯛꯇꯣꯁꯦ꯫ ꯒꯥꯔꯤꯁꯦ ꯑꯗꯨꯝ ꯃꯣꯏꯒꯤ ꯃꯤ ꯉꯥꯏꯍꯥꯛ ꯉꯥꯏꯕꯗꯣ ꯑꯗꯨꯒꯤ ꯋꯥꯏ꯫ ꯑꯩꯈꯣꯏꯁꯦ ꯁꯤ ꯉꯁꯥꯏꯒꯤ ꯄꯣꯠ ꯃꯌꯥꯝꯗꯣ ꯁꯤ ꯂꯧꯊꯣꯛꯑꯁꯤ꯫ ꯁꯤꯅ ꯍꯥꯎ, ꯅꯪ ꯈꯔ ꯐꯔꯕꯣ? ꯁꯤꯅ ꯀꯩꯅꯣ? ꯑꯣ, ꯀꯦꯟꯗꯜ꯫ ꯀꯦꯟꯗꯜꯁꯤꯅ ꯈ꯭ꯋꯥꯏ ꯂꯥꯁꯇ ꯂꯩꯕ꯫ ꯁꯤꯅ ꯐꯝꯒꯦ꯫ ꯁꯤꯅ ꯀꯦꯟꯗꯜ, ꯑꯩꯈꯣꯏ ꯕꯨꯡꯉꯣꯏ ꯃꯃꯥꯗꯣ ꯃꯁꯥ ꯉꯝꯗꯦ ꯍꯥꯏꯕꯗꯨꯒꯤꯅꯤ꯫ ꯁꯤꯒꯤꯁꯤꯅꯅꯦ, ꯌꯦꯂꯥꯡꯅꯦ꯫ ꯌꯦꯂꯥꯡꯁꯤ ꯂꯨꯄꯥ 10ꯅꯤ꯫ ꯑꯣ, ꯑꯗꯨꯗꯨꯒꯤ ꯑꯗꯒꯤ ꯍꯩꯕ꯭ꯔꯥ ꯃꯅꯥꯁꯦ ꯂꯨꯄꯥ 10 10ꯅꯤ꯫ ꯑꯗꯣ ꯍꯌꯦꯡ ꯂꯩꯕꯤꯔꯨꯔꯒꯦ꯫ ꯀꯩꯅꯣꯅꯤꯗ꯫ ꯀꯩꯅꯣꯗꯣ ꯊꯤ ꯈꯪꯗꯦ ꯅꯍꯥꯟꯋꯥꯏꯗꯤ꯫ ꯑꯗꯒꯤ ꯁꯤꯁꯤꯅ ꯂꯨꯄꯥ 10 10 ꯀꯩꯅꯣꯁꯦ, ꯁꯧꯒ꯭ꯔꯤꯁꯦ꯫ ꯑꯗꯒꯤ ꯃꯥꯒꯤꯗꯣ ꯑꯣꯏꯅ ꯇꯧꯔꯒꯦ꯫ ꯑꯗꯨ ꯌꯥꯝ ꯐꯩ ꯍꯥꯏ꯫ ꯑꯗꯒꯤ ꯊꯥꯡꯖꯤꯡꯒꯨꯝꯕꯅꯦ, ꯅꯍꯥꯟꯋꯥꯏ ꯊꯥꯡꯖꯤꯡ ꯌꯥꯎꯕꯒꯤ ꯁꯨꯝ ꯑꯉꯥꯡ ꯑꯣꯏꯔꯤꯉꯩꯗꯒꯤ ꯁꯨꯝ ꯇꯧꯈꯤꯕꯒꯤꯅꯦ꯫ ꯀꯩꯅꯣ, ꯐꯣꯟ ꯄꯥꯏꯒꯦ ꯍꯥꯏ ꯑꯣꯏꯔꯝꯒꯅꯤ꯫ ꯐꯣꯟ ꯄꯥꯏꯒꯦ ꯍꯥꯏꯅꯤ꯫ ꯁꯤ ꯀꯩꯅꯣ, ꯀ꯭ꯋꯥ ꯃꯅꯥ ꯀꯩꯀꯥꯗꯨꯔꯣ ꯁꯤꯕꯣ? ꯑꯕꯣꯛꯇꯒꯤ꯫ ꯑꯣ, ꯁꯤꯅ ꯀꯩ ꯑꯣꯏꯖꯥꯠꯅꯣ? ꯑꯩꯗꯤ ꯅꯤꯡꯁꯤꯡꯉꯛꯇ꯭ꯔꯦ ꯁꯤꯗꯤ꯫ ꯃꯥ ꯄꯥꯏꯒꯦ ꯍꯥꯏꯅꯦ ꯐꯣꯟꯁꯦ꯫ ꯀꯩꯅꯣ, ꯃꯔꯣꯟ ꯑꯃꯁꯨ ꯌꯣꯝꯃꯦ꯫ ꯉꯥꯅꯦ꯫ ꯑꯣ, ꯁꯤ ꯌꯥꯝ ꯀꯟꯅ ꯃꯥꯔꯒ ꯌꯦꯡꯉꯨꯅꯦ꯫ ꯁꯤꯅ ꯉꯁꯥꯏꯒꯤ ꯂꯩꯔꯛꯄ ꯉꯥ ꯀꯩꯅꯣꯗꯣ, ꯐꯕꯧ ꯉꯥ ꯍꯥꯏꯕ꯭ꯔꯥ, ꯑꯗꯨꯒꯨꯝꯕ ꯑꯆꯧꯕꯗꯣ, ꯑꯗꯨꯗꯨꯅꯦ꯫ Half KG꯫ ꯑꯗꯒꯤ ꯁꯤꯗꯤ ꯌꯧꯔꯗꯤ ꯂꯐꯣꯏ ꯉꯥꯛꯇ ꯑꯣꯏꯔꯝꯃꯅꯤ꯫ ꯀꯩꯁꯨ ꯌꯥꯝ ꯌꯥꯝ ꯂꯩꯔꯛꯄ ꯅꯠꯇꯦꯗ, ꯄꯣꯠꯇꯤ ꯌꯥꯝ ꯂꯨꯝꯕ꯫ ꯑꯗꯒꯤ ꯅꯪꯒꯟꯗ ꯄꯥꯏꯈ꯭ꯔꯦ, ꯐꯣꯟ ꯄꯥꯏꯔꯤ꯫ ꯁꯤꯁꯤꯅꯅꯦ, ꯈꯥꯃꯦꯟꯁꯦ, ꯁꯤ ꯌꯥꯝ ꯐꯖꯩꯌꯦꯕꯀꯣ, ꯈꯥꯃꯦꯟ ꯑꯄꯤꯛꯄ ꯃꯆꯥꯁꯦ ꯌꯦꯡꯉꯨꯅꯦ ꯇꯨ꯫ ꯀꯥꯡꯍꯧꯗꯣ ꯍꯧꯖꯤꯛꯀꯥꯟ ꯅꯨꯡꯁꯤꯗꯥꯛꯀ ꯍꯥꯞꯄꯒ ꯃꯪꯒꯟꯒ ꯇꯧꯔꯒ ꯀꯥꯡꯍꯧ ꯑꯣꯏꯔꯣ ꯑꯃ ꯑꯣꯏꯔꯣ ꯌꯥꯝ ꯍꯥꯎꯋꯦꯅꯀꯣ꯫ ꯍꯥꯐ ꯀꯦꯖꯤꯅꯤ 30ꯒꯤ, 60 ꯑꯣꯜꯂꯤ꯫ ꯑꯗꯨꯒ ꯁꯤꯅ ꯂꯐꯣꯏ, ꯂꯐꯣꯏꯁꯤꯗꯤ ꯏꯕꯨꯡꯉꯣꯒꯤ ꯕꯅꯥꯅꯥ ꯁꯦꯛ ꯌꯥꯝꯅ ꯊꯛꯏ꯫ ꯂꯐꯣꯏꯁꯦ ꯋꯥꯠꯄ ꯌꯥꯗꯦ꯫ ꯑꯣ, ꯁꯤ ꯍꯥꯟꯅ ꯂꯧꯊꯣꯛꯀꯦ꯫ ꯁꯤꯁꯦ ꯍꯥꯐ ꯀꯦꯖꯤ, ꯁꯤꯁꯨ 30, ꯑꯂꯨ ꯃꯆꯥꯗꯣ꯫ ꯑꯗꯣ ꯁꯤꯁꯤꯅ ꯖꯍꯥꯖꯤꯒꯤꯗꯣ꯫ ꯕꯕꯥꯒ ꯍꯥꯏꯖꯜꯂꯦ, ꯕꯕꯥꯒ ꯍꯥꯏꯖꯜꯂꯦ꯫ ꯑꯩꯉꯣꯟꯗ ꯄꯤꯗꯣꯏꯔꯣ? ꯃꯃꯥ ꯋꯥꯔꯤ ꯁꯥꯟꯅꯔꯣ꯫ ꯁꯤꯅ ꯖꯍꯥꯖꯤ, ꯁꯤꯁꯤꯅ ꯂꯨꯄꯥ 80ꯒꯤꯅꯦ꯫ ꯌꯥꯝ ꯌꯥꯝꯕꯅꯦ ꯁꯤꯃꯗꯤ꯫ ꯁꯦ, ꯑꯝꯇ ꯄꯥꯏꯁꯤ, ꯌꯥꯗꯦꯁꯦ꯫ ꯀꯥꯏꯅꯣ? ꯁꯦ, ꯅꯪ ꯄꯥꯏꯌꯨ꯫ ꯄꯤꯔꯣ, ꯄꯤꯔꯣ, ꯄꯤꯔꯣ꯫ ꯕꯨꯡꯉꯣꯅꯅꯦ, ꯕꯨꯡꯉꯣꯅ ꯑꯩꯉꯣꯟꯗ ꯄꯤꯔꯛꯏꯕ ꯐꯣꯟꯁꯦ꯫ ꯁꯤꯒꯤꯁꯤꯅ ꯀ꯭ꯋꯥ, ꯑꯕꯣꯛꯀꯤꯗꯨꯗꯒꯤ ꯂꯩꯔꯛꯄ꯫ ꯃꯔꯨꯅꯦ, ꯑꯗꯒꯤ ꯃꯔꯨ ꯃꯇꯨꯝꯗꯣ, ꯑꯗꯨꯗꯨꯅꯦ, ꯑꯗꯨꯝ ꯃꯅꯥꯗꯨꯅꯦ, ꯑꯗꯨꯃꯥꯏꯅ ꯈꯔ ꯑꯗꯨꯝ꯫ ꯁꯤꯁꯦ ꯌꯦꯡꯍꯜꯂꯛꯀꯦ꯫ ꯑꯗꯒꯤꯅꯦ, ꯌꯣꯡꯆꯥꯛꯁꯦ ꯃꯈꯜ ꯑꯅꯤ ꯂꯩꯔꯛꯄꯅꯦ꯫ ꯌꯣꯡꯆꯥꯛꯇꯣ ꯃꯌꯥꯝ ꯌꯥꯎꯕ ꯌꯣꯡꯆꯥꯛ ꯑꯃ ꯂꯩꯇ꯭ꯔꯥ? ꯃꯌꯥꯝ ꯃꯌꯥꯝ ꯌꯣꯟꯕꯗꯣ, ꯄꯦꯀꯦꯠꯇꯣ, ꯑꯗꯨꯗꯨꯗꯒꯤ ꯂꯩꯗ꯭ꯔꯦ꯫ ꯀꯅꯥꯅ ꯆꯥꯗꯣꯏꯅꯣꯅ, ꯑꯗꯨ ꯌꯥꯝ ꯌꯥꯝꯃꯟꯈ꯭ꯔꯕ, ꯀꯤꯔꯛꯑꯕ꯫ ꯑꯗꯨ ꯁꯤꯁꯤꯗꯤ 100ꯀꯤ ꯑꯣꯏꯔꯝꯒꯅꯤ꯫ 100ꯀꯤ ꯑꯃꯗꯤ ꯇꯔꯦꯠꯂ ꯅꯤꯄꯥꯟ ꯑꯃ ꯇꯧꯏꯌꯦ꯫ ꯇꯔꯦꯠ ꯑꯣꯏꯔ ꯃꯥꯜꯂꯦ꯫ ꯁꯤꯁꯦ ꯁꯨꯃꯥꯏꯅ ꯈꯔꯁꯤꯗ ꯑꯗꯨꯝ ꯂꯩꯔꯁꯤꯗ, ꯀꯩꯗꯧꯗꯣꯏꯅꯣꯅ꯫ ꯁꯤꯃ ꯁꯣꯝꯗ ꯂꯩꯔꯦꯅ꯫ ꯑꯗꯩ ꯉꯁꯥꯏ ꯃꯣꯏꯒꯤ ꯃꯩꯇꯩꯒꯤ ꯀꯔꯤ ꯂꯝꯅꯣ ꯑꯃ ꯍꯥꯏꯕ 50ꯒꯤ ꯑꯃꯗꯪ ꯑꯃꯁꯨ ꯂꯩꯔꯛꯄꯅꯦ, ꯑꯄꯤꯛꯄ꯫ ꯁꯤꯁꯤꯅ ꯉꯁꯥꯏꯒꯤ ꯐꯤꯔꯣꯜ ꯀꯩꯀꯩ ꯃꯌꯥꯝꯗꯨꯅꯦ꯫ ꯑꯩꯈꯣꯏ ꯄꯤꯅꯕꯁꯨ ꯃꯌꯥꯝ ꯌꯥꯎꯔꯦ, ꯑꯩꯈꯣꯏ ꯌꯨꯝꯒꯤꯁꯨ ꯌꯥꯎꯔꯦ, ꯇꯥꯏꯇꯣꯝꯒꯤꯁꯨ ꯌꯥꯎꯔꯦ꯫ ꯑꯍꯦꯟ ꯁꯅꯥꯒꯤꯁꯨ ꯌꯥꯎꯔꯦ꯫ ꯁꯤ ꯑꯍꯦꯟꯒꯤꯅꯤ꯫ ꯑꯇꯩꯗꯤ ꯁ꯭ꯋꯥꯏ ꯃꯊꯛꯀꯤ ꯃꯌꯥꯝꯁꯤꯗꯤ ꯇꯥꯏꯇꯣꯝꯒꯤ ꯉꯥꯛꯇ ꯑꯣꯏꯔꯝꯒꯅꯤ꯫ ꯑꯗꯒꯤ ꯇꯣ, ꯁꯤꯁꯦ 50ꯒꯤ꯫ ꯈꯨꯃꯥꯟ ꯁꯤ ꯂꯩꯁꯤꯗ ꯍꯥꯏ ꯂꯩꯔꯕ꯫ ꯌꯥꯝꯅ ꯐ꯭ꯔꯦꯁ ꯑꯣꯏꯔꯤꯌꯦ ꯁꯤꯁꯦ꯫ ꯁꯤꯅ 50ꯒꯤ ꯃꯔꯤ꯫ 40 40ꯅꯦ꯫ 40 40 ꯍꯥꯏꯗꯤ ꯁꯤꯗꯤ ꯄꯤꯛꯇ꯭ꯔꯨ ꯄꯤꯛꯑꯦ꯫ ꯑꯗꯨ 40ꯅꯤ꯫ ꯁꯤ ꯑꯗꯨꯝ ꯌꯥꯅꯤ ꯌꯥꯔꯅꯤꯗ꯫ ꯌꯥꯔꯦ꯫ ꯑꯗꯩ ꯁꯪꯒꯣꯝ ꯀꯩꯀꯩ ꯂꯩꯕꯗꯣ ꯐꯣꯂꯥ ꯂꯧꯊꯣꯛꯀꯦ ꯇꯧꯕ꯫ ꯐꯣꯂꯥ ꯇꯧꯗꯣꯏꯅꯦ꯫ ꯈꯦꯔꯁꯨ ꯍꯧꯗꯣꯛꯄ ꯑꯃ ꯂꯩꯕꯅꯦ꯫ ꯍꯥꯎ, ꯏꯁ, ꯃꯈꯨꯠ ꯊꯤꯜꯂꯤꯁꯦ ꯌꯦꯡꯉꯨ꯫ ꯇꯦ, ꯇꯦ꯫ ꯀꯩ ꯄꯥꯏꯒꯦ ꯍꯥꯏꯅꯣ? ꯁꯤꯔꯣ? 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 ꯑꯣ, ꯄꯥꯏ ꯉꯝꯃꯣꯏꯌꯦ, ꯊꯣꯏꯊꯣꯏ꯫ ꯑꯁ, ꯕꯥ꯫ ꯁꯤ ꯑꯃꯨꯛ ꯂꯧꯊꯣꯛꯁꯦ꯫ ꯁꯤꯗꯤ ꯌꯥꯝ ꯌꯥꯝꯃꯦ꯫ ꯆꯥꯎꯋꯦꯕ, ꯂꯨꯝꯃꯦꯕ꯫ ꯇꯣ, ꯁꯤꯁꯤꯅꯦ꯫ ꯁꯤꯒ ꯁꯤꯒ ꯁꯤꯗ 80꯫ 70ꯗꯤ ꯍꯥꯏꯕꯅꯦ꯫ 80 ꯄꯤꯔꯣ, 80 ꯄꯤꯔꯣ, ꯃꯥ ꯍꯥꯞꯆꯤꯜꯂꯒꯦꯅꯅꯦ꯫ 70 ꯍꯥꯏꯔꯦ꯫ ꯁꯤꯒ ꯁꯤꯒ꯫ 100 100 ꯌꯣꯜꯂꯝꯕꯅꯤ, 100 100 ꯌꯣꯜꯂꯝꯕꯅꯤ꯫ ꯉꯥꯡꯅꯕ ꯉꯝꯗꯦ꯫ ꯃꯣꯏꯅ ꯂꯣꯏ ꯉꯝꯃꯦ, ꯉꯥꯡꯅ ꯉꯝꯗꯦ꯫ ꯁꯤꯕꯨꯗꯤ ꯌꯥꯝ ꯄꯥꯜꯂꯦ꯫ ꯑꯗꯨ ꯁꯤꯁꯦ ꯌꯥꯝ ꯄꯤꯛꯑꯦ, ꯄꯤꯛꯑꯦꯅ ꯍꯥꯏꯕ꯫ ꯁꯤꯅ ꯑꯩꯅ ꯂꯧꯔꯅꯨ ꯍꯥꯏꯗꯣꯏ ꯃꯥ꯫ ꯄꯤꯛꯑꯦ, ꯂꯧꯔꯅꯨ, ꯃꯥꯅ ꯀꯗꯔ ꯇꯧꯁꯟꯅꯩꯅꯤ꯫ ꯌꯣꯟꯗꯣꯒꯤꯅ꯫ ꯌꯦꯡꯉꯨ, ꯆꯨꯝꯊꯥꯡ ꯁꯥꯟꯅꯄꯨꯡꯗꯅꯦ꯫ ꯑꯩ ꯁꯨꯡꯆꯪ ꯆꯪꯗꯤꯌꯦ꯫ ꯕꯨꯡꯉꯣ ꯅꯨꯡꯉꯣ ꯁꯨꯃꯥꯏꯅ ꯃꯌꯥꯝ ꯄꯣꯔꯛꯏꯌꯦ꯫ ꯀꯅꯥꯝ ꯂꯩꯇꯦ꯫ ꯑꯣ, ꯁꯤꯁꯦ ꯂꯥꯏꯒꯤ ꯀꯩꯅꯣꯅꯤ, ꯂꯥꯏꯒꯤ ꯄꯨꯈ꯭ꯔꯤꯅꯤ ꯍꯥꯏ ꯁꯤꯁꯦ꯫ ꯅꯍꯥꯟꯋꯥꯏꯗꯒꯤ ꯑꯗꯨꯝ ꯂꯩꯔꯕ ꯍꯥꯏꯇꯥꯔꯦ꯫ ꯑꯗꯣ ꯐꯨꯟꯖꯟꯗꯕ, ꯁ꯭ꯋꯤꯃꯤꯡ ꯄꯨꯜꯒꯤ ꯇꯥꯏꯞꯇ ꯁꯨꯃꯥꯏꯅ ꯏꯁꯤꯡ ꯍꯥꯞꯄꯒ ꯑꯗꯨꯝ ꯊꯝꯃꯕ꯫ ꯍꯥꯏꯗꯤ ꯍꯥꯏ ꯆꯪꯉꯛꯑꯒ ꯌꯦꯡꯕꯗꯤ ꯑꯍꯥꯟꯕꯅꯦ꯫ ꯚ꯭ꯌꯨꯗꯤ ꯐꯖꯕꯅꯤ ꯁ꯭ꯋꯥꯏꯁꯦ꯫ ꯑꯩꯁꯦ ꯋꯥꯏꯠ ꯑꯦꯡꯒꯜꯗ ꯇꯧꯔꯛꯏꯅꯦ ꯃꯌꯥꯝꯁꯦ ꯎꯕ ꯅꯨꯡꯉꯥꯏꯅꯕ꯫ ꯀꯥꯂꯦꯟ ꯌꯧꯔꯛꯑꯕꯅꯤꯅꯅꯦ, ꯁꯨꯃꯥꯏꯅ ꯋꯥꯛ ꯑꯃ ꯆꯠꯄꯗꯣ ꯁꯤꯒꯤ ꯃꯅꯨꯡꯒꯤ ꯄꯥꯔꯛꯁꯤꯗꯗꯤ ꯅꯨꯡꯉꯥꯏꯔꯅꯤ꯫ ꯂꯥꯏꯁꯪ ꯑꯃꯁꯨ ꯂꯩꯔꯦ꯫ ꯑꯁꯣꯝꯂꯣꯝꯒꯤ ꯁꯥꯏꯠꯀꯤꯁꯤꯅ ꯐꯨꯠꯕꯣꯜ ꯒ꯭ꯔꯥꯎꯟ꯫